ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯁꯥꯏꯀꯨꯜ ꯑꯦꯔꯤꯌꯥꯗ ꯉꯁꯤꯗꯒꯤ ꯄꯣꯄꯤ ꯄꯥꯝꯕꯤ ꯊꯥꯔꯤꯕꯁꯤꯡ ꯄꯥꯛ ꯁꯟꯅ ꯃꯥꯡꯍꯟꯅꯅꯕ ꯚꯤꯂꯦꯖ ꯆꯤꯐꯁꯤꯡꯅ ꯋꯥꯔꯦꯞ ꯂꯧꯈ꯭ꯔꯦ꯫ ꯁꯔꯀꯥꯔꯅ ꯍꯧꯖꯤꯛ ꯆꯠꯊꯔꯤꯕ ꯋꯥꯔ ꯑꯣꯟ ꯗ꯭ꯔꯒ ꯑꯁꯤ ꯁꯧꯒꯠꯂꯗꯨꯅ ꯍꯌꯦꯡꯗꯒꯤ ꯍꯧꯅ ꯁꯥꯏꯀꯨꯜ ꯑꯦꯔꯤꯌꯥꯗ ꯊꯥꯔꯤꯕ ꯄꯣꯄꯤ ꯄꯥꯝꯕꯤꯁꯤꯡ ꯄꯥꯛ ꯁꯟꯅ ꯌꯥꯟꯊꯠꯇꯨꯅ ꯃꯥꯡꯍꯟꯅꯅꯕ ꯈꯨꯜꯒꯤ ꯆꯤꯐꯁꯤꯡꯅ ꯑꯃꯠꯇ ꯑꯣꯏꯅ ꯋꯥꯔꯦꯞ ꯂꯧꯈ꯭ꯔꯦ꯫ ꯁꯔꯀꯥꯔꯅ ꯍꯧꯖꯤꯛ ꯆꯠꯊꯔꯤꯕ ꯋꯥꯔ ꯑꯣꯟ ꯗ꯭ꯔꯒ ꯑꯁꯤ ꯁꯧꯒꯠꯂꯗꯨꯅ ꯉꯁꯤ ꯏꯆꯝꯅ ꯁꯥꯏꯀꯨꯜ CSO ꯕ꯭ꯂꯣꯛꯁꯤꯡꯒ ꯈꯨꯠꯁꯝꯅꯗꯨꯅ ꯁꯥꯏꯀꯨꯜ ꯀꯨꯞꯀꯤ ꯏꯟꯄꯤ ꯍꯣꯜꯗ ꯚꯤꯂꯦꯖ ꯆꯤꯐꯁꯤꯡ ꯌꯥꯎꯅ ꯑꯦꯋꯥꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯑꯦꯋꯥꯔꯅꯦꯁ ꯄ꯭ꯔꯣꯒ꯭ꯔꯥꯝ ꯑꯗꯨꯒ ꯃꯔꯤ ꯂꯩꯅꯅ ꯏꯆꯝꯒꯤ ꯑꯦꯗꯚꯥꯏꯖꯔ ꯅꯣꯡꯊꯣꯝꯕꯝ ꯔꯥꯖꯦꯟꯗ꯭ꯔꯣ ꯑꯦꯂꯥꯏꯁ ꯕꯣꯏꯅ ꯍꯥꯏꯈꯤꯕꯗ, ꯆꯤꯐ ꯃꯤꯅꯤꯁꯇꯔ ꯑꯦꯟ ꯕꯤꯔꯦꯟ ꯑꯁꯤ ꯆꯤꯡꯃꯤꯁꯤꯡ ꯃꯔꯛꯇ ꯆꯥꯎꯔꯛꯈꯤꯕ ꯆꯤꯡꯃꯤꯁꯤꯡꯅ ꯊꯦꯡꯅꯔꯤꯕ ꯑꯋꯥꯕ ꯀꯌꯥ ꯃꯁꯛ ꯃꯨꯟꯅ ꯈꯪꯕ ꯂꯨꯆꯤꯡꯕ ꯑꯃꯅꯤ꯫ ꯃꯁꯤꯃꯛꯅ ꯆꯤꯐ ꯃꯤꯅꯤꯁꯇꯔ ꯑꯦꯟ ꯕꯤꯔꯦꯟꯅ ꯉꯁꯤ ꯐꯥꯎꯕ ꯆꯤꯡꯃꯤꯁꯤꯡꯒꯤ ꯌꯥꯏꯐ ꯊꯧꯔꯥꯡ ꯀꯌꯥ ꯂꯦꯞꯇꯅ ꯄꯥꯏꯈꯠꯂꯤ꯫ ꯉꯁꯤ ꯆꯤꯡꯒꯤ ꯂꯝꯗ ꯄꯣꯄꯤ ꯊꯥꯔꯤꯕꯁꯤꯡ ꯑꯁꯤ ꯉꯜꯂꯤꯉꯩ ꯃꯇꯝꯗꯒꯤ ꯏꯄꯥ ꯏꯄꯨꯁꯤꯡꯒꯤ ꯍꯥꯛꯇꯛꯇꯒꯤ ꯆꯠꯊꯔꯛꯈꯤꯕ ꯁꯤꯟꯐꯝ ꯑꯃ ꯅꯠꯇꯦ꯫ ꯑꯇꯦꯟꯕ ꯆꯍꯤ ꯈꯔ ꯑꯁꯤꯗ ꯄꯥꯛꯇꯛꯅꯅ ꯆꯠꯊꯔꯛꯈꯤꯕꯅꯤ꯫ ꯄꯣꯄꯤ ꯄꯥꯝꯕꯤ ꯊꯥꯕꯅ ꯆꯤꯡ ꯀꯌꯥ ꯃꯔꯨ ꯀꯣꯛꯁꯤꯜꯂꯛꯂꯤꯕ ꯑꯃꯗꯤ ꯃꯍꯧꯁꯥꯒꯤ ꯐꯤꯕꯝꯗ ꯆꯥꯎꯅ ꯑꯀꯥꯏꯕ ꯄꯤꯔꯛꯂꯤꯕꯁꯤꯡ ꯑꯁꯤꯒꯤ ꯌꯦꯡꯂꯒ ꯄꯣꯄꯤ ꯄꯥꯝꯕꯤ ꯄꯥꯛ ꯁꯟꯅ ꯊꯥꯔꯤꯕꯁꯤ ꯃꯤꯄꯨꯝ ꯈꯨꯗꯤꯡꯃꯛꯅ ꯍꯛꯆꯤꯟꯅ ꯂꯧꯕ ꯆꯨꯝꯒꯅꯤ꯫ ꯆꯤꯡꯁꯤꯡ ꯄꯥꯛ ꯁꯟꯅ ꯃꯔꯨ ꯀꯣꯛꯊꯣꯛꯇꯨꯅ ꯄꯣꯄꯤ ꯄꯥꯝꯕꯤ ꯊꯥꯕ ꯑꯃꯗꯤ ꯄꯥꯝꯕꯤ ꯑꯁꯤꯕꯨ ꯀꯦꯃꯤꯀꯦꯜ ꯀꯌꯥ ꯁꯤꯖꯤꯟꯅꯕꯅ ꯂꯩꯕꯥꯛ ꯂꯩꯍꯥꯎꯗ ꯃꯥꯡꯊꯔꯛꯇꯨꯅ ꯑꯀꯣꯏꯕꯒꯤ ꯐꯤꯕꯝꯗ ꯑꯀꯤꯕ ꯐꯪꯅ ꯆꯩꯊꯦꯡ ꯄꯤꯔꯤ꯫ ꯄꯣꯄꯤ ꯄꯥꯝꯕꯤ ꯊꯥꯔꯤꯕ ꯃꯐꯝꯁꯤꯡ ꯑꯗꯨꯗꯒꯤ ꯆꯦꯟꯊꯔꯛꯄ ꯍꯨ ꯆꯦꯟꯕ ꯀꯦꯃꯤꯀꯦꯜꯁꯤꯡ ꯌꯥꯎꯔꯕ ꯏꯁꯤꯡ ꯑꯗꯨ ꯄꯣꯄꯤ ꯄꯥꯝꯕꯤ ꯊꯥꯔꯤꯕꯁꯤꯡ ꯑꯗꯨ ꯌꯥꯎꯅ ꯃꯤꯑꯣꯏ ꯀꯌꯥꯅ ꯊꯛꯂꯤꯕꯅꯤ꯫ ꯃꯁꯤꯅ ꯄꯣꯄꯤ ꯄꯥꯝꯕꯤ ꯊꯥꯕꯒꯤ ꯉꯥꯏꯍꯥꯛꯀꯤ ꯑꯣꯏꯅ ꯁꯦꯜ ꯐꯪꯂꯕꯁꯨ ꯍꯨ ꯆꯦꯟꯕ ꯀꯦꯃꯤꯀꯦꯜ ꯌꯥꯎꯕ ꯏꯁꯤꯡ ꯊꯛꯂꯨꯕꯗꯒꯤ ꯃꯁꯥ ꯅꯥꯔꯛꯄꯗ ꯂꯥꯌꯦꯡꯕꯗ ꯂꯣꯏꯅ ꯆꯠꯈꯤꯒꯅꯤ꯫ ꯄꯣꯄꯤ ꯑꯁꯤ ꯈꯨꯜ ꯂꯣꯏꯅ ꯊꯥꯕꯗꯤ ꯅꯠꯇꯦ, ꯑꯗꯨꯕꯨ ꯃꯁꯤꯒꯤ ꯆꯩꯊꯦꯡꯗꯤ ꯄꯨꯟꯅ ꯐꯪꯃꯤꯟꯅꯒꯅꯤ꯫ ꯄꯣꯄꯤ ꯊꯥꯔꯤꯕ ꯃꯤꯑꯣꯏ ꯈꯔ ꯈꯛꯇ ꯅꯨꯡꯉꯥꯏꯅ ꯍꯤꯡꯂꯕꯁꯨ ꯑꯌꯥꯝꯕꯗꯤ ꯃꯁꯤꯒꯤ ꯆꯩꯊꯦꯡ ꯃꯥꯌꯣꯛꯅꯔꯤꯕꯅꯤ꯫ ꯃꯔꯝ ꯑꯗꯨꯅ ꯄꯣꯄꯤꯒꯤ ꯃꯍꯨꯠꯇ ꯑꯇꯣꯞꯄ ꯁꯦꯟꯊꯣꯛ ꯂꯩꯕ ꯃꯅꯥ ꯃꯁꯤꯡ ꯑꯃꯁꯨꯡ ꯎꯍꯩ ꯋꯥꯍꯩ ꯊꯥꯅꯕ ꯍꯣꯠꯅꯁꯤ꯫ ꯃꯗꯨꯗ ꯏꯆꯝꯒꯤ ꯃꯥꯏꯀꯩꯗꯒꯤꯁꯨ ꯑꯉꯝꯕ ꯃꯇꯦꯡ ꯄꯥꯡꯒꯦ ꯍꯥꯏꯈꯤ꯫ ꯊꯧꯔꯝ ꯑꯗꯨꯒ ꯃꯔꯤ ꯂꯩꯅꯅ ꯁꯥꯏꯀꯨꯜ ꯀꯦꯟꯗ꯭ꯔꯒꯤ MLA P ꯀꯦꯝꯅꯤꯌꯣ ꯍꯥꯡꯁꯤꯡꯅ ꯍꯥꯏꯈꯤꯕꯗ, ꯃꯍꯥꯛꯅ ꯁꯥꯏꯀꯨꯜ ꯀꯦꯟꯗ꯭ꯔꯒꯤ ꯃꯤꯍꯨꯠ ꯑꯃ ꯑꯣꯏꯅ ꯍꯦꯛ ꯃꯥꯏ ꯄꯥꯛꯄꯒ ꯁꯥꯏꯀꯨꯜꯒꯤ ꯚꯤꯂꯦꯖ ꯆꯤꯐꯁꯤꯡ ꯑꯃꯁꯨꯡ ꯃꯤꯑꯣꯏ ꯀꯌꯥ ꯄꯨꯗꯨꯅ ꯆꯤꯐ ꯃꯤꯅꯤꯁꯇꯔꯒꯤ ꯃꯐꯝꯗ ꯄꯣꯄꯤ ꯄꯥꯝꯕꯤ ꯊꯥꯔꯤꯕꯁꯤꯡ ꯃꯄꯨꯡ ꯐꯥꯅ ꯃꯥꯡꯍꯟꯅꯅꯕ ꯍꯣꯠꯅꯒꯅꯤ ꯍꯥꯏꯅ ꯑꯆꯦꯠꯄ ꯊꯥꯖꯕ ꯄꯤꯈꯤꯕꯅꯤ꯫ ꯑꯗꯨꯕꯨ ꯂꯥꯏꯕꯛ ꯊꯤꯕꯗꯤ ꯃꯤꯑꯣꯏ ꯈꯔꯅ ꯄꯣꯄꯤ ꯄꯥꯝꯕꯤ ꯊꯥꯕꯒꯤ ꯊꯕꯛ ꯑꯁꯤ ꯂꯣꯟꯅ ꯊꯨꯞꯅ ꯆꯠꯊꯔꯝꯈꯤꯕꯅꯤ꯫ ꯁꯥꯏꯀꯨꯜꯒꯤ ꯑꯦꯔꯤꯌꯥꯗ ꯍꯥꯟꯅ ꯄꯣꯄꯤ ꯊꯥꯔꯝꯕꯗ ꯆꯥꯗ 80ꯗꯤ ꯊꯤꯡꯔꯦ꯫ ꯃꯈꯥ ꯇꯥꯅ ꯚꯤꯂꯦꯖ ꯆꯤꯐ ꯑꯃꯗꯤ ꯃꯤꯌꯥꯝꯒ ꯂꯣꯏꯅꯅ ꯊꯤꯡꯅꯕ ꯍꯣꯠꯅꯔꯤ꯫ ꯄꯣꯄꯤ ꯊꯥꯕꯅ ꯑꯅꯥ ꯑꯌꯦꯛ ꯀꯌꯥ ꯄꯣꯛꯍꯟꯕꯗ ꯅꯠꯇꯅ ꯂꯦꯟꯁ꯭ꯂꯥꯏꯗ ꯐꯥꯎꯕ ꯊꯣꯛꯅꯕꯒꯤ ꯃꯔꯝ ꯑꯣꯏꯔꯛꯂꯤ꯫ ꯃꯔꯝ ꯑꯗꯨꯅ ꯑꯐꯕ ꯏꯟꯚꯥꯏꯔꯟꯃꯦꯟꯠ ꯑꯃ ꯂꯥꯛꯅꯕ ꯍꯣꯠꯅꯕꯗ ꯁꯥꯏꯀꯨꯜꯒꯤ ꯚꯤꯂꯦꯖ ꯆꯤꯐ ꯑꯃꯁꯨꯡ ꯃꯤꯌꯥꯝꯅ ꯂꯧꯐꯝ ꯊꯣꯛꯄ ꯊꯧꯗꯥꯡ ꯑꯗꯨ ꯂꯧꯃꯤꯟꯅꯁꯤ꯫ ꯂꯣꯏꯅꯅ ꯄꯣꯄꯤ ꯄꯥꯝꯕꯤ ꯊꯥꯔꯤꯕꯁꯤꯡ ꯑꯁꯤ ꯄꯥꯛ ꯁꯟꯅ ꯃꯥꯡꯍꯟꯅꯅꯕ ꯏꯁꯥ ꯏꯁꯥꯗꯒꯤ ꯍꯧꯔꯒ ꯄꯨꯟꯅ ꯊꯧꯗꯥꯡ ꯂꯧꯃꯤꯟꯅꯁꯤ ꯍꯥꯏꯈꯤ꯫ ꯑꯇꯣꯞꯄ ꯄꯥꯎ ꯑꯃꯗꯅ, ꯂꯣꯟ ꯄꯤꯒꯅꯤ ꯍꯥꯏꯅ ꯃꯤꯌꯥꯝꯗꯒꯤ ꯌꯥꯝꯂꯕ ꯁꯦꯟꯐꯝ ꯈꯣꯝꯒꯠꯂꯝꯕ MDꯒꯤ ꯄꯨꯂꯤꯁ ꯀꯁꯇꯗꯤꯗ ꯊꯝꯈ꯭ꯔꯦ꯫ ꯆꯉꯥꯡꯉꯩ ꯃꯈꯥ ꯂꯩꯀꯥꯏꯗ ꯂꯩꯕ ꯑꯐꯇꯥꯔ ꯁꯣꯂꯨꯁꯟ ꯄ꯭ꯔꯥꯏꯚꯦꯠ ꯂꯤꯃꯤꯇꯦꯗ ꯑꯃꯁꯨꯡ ꯎꯔꯤꯄꯣꯛ ꯀꯣꯂꯦꯝ ꯂꯩꯀꯥꯏꯗ ꯂꯩꯕ ꯌꯨꯅꯨꯅꯤ ꯀꯟꯁꯜꯇꯦꯟꯁꯤ ꯄ꯭ꯔꯥꯏꯚꯦꯠ ꯂꯤꯃꯤꯇꯦꯗꯅ ꯃꯤꯌꯥꯝꯗ ꯂꯣꯟ ꯄꯤꯒꯅꯤ ꯍꯥꯏꯗꯨꯅ ꯌꯥꯝꯂꯕ ꯁꯦꯟꯐꯝ ꯈꯣꯝꯒꯠꯂꯝꯕꯗ ꯆꯦꯟꯅꯕꯅꯤ ꯍꯥꯏꯕ ꯄ꯭ꯔꯥꯏꯚꯦꯠ ꯐꯥꯔꯝ ꯑꯁꯤꯒꯤ MD ꯑꯣꯏꯔꯤꯕ ꯕꯤꯁꯅꯨꯄꯨꯔ ꯗꯤꯁꯇ꯭ꯔꯤꯛꯀꯤ ꯅꯥꯔꯥꯌꯟ ꯁꯦꯅꯥ ꯑꯋꯥꯡ ꯂꯩꯀꯥꯏꯗꯒꯤ ꯁꯂꯥꯝ ꯕꯤꯖꯦꯟ, ꯆꯍꯤ 40, ꯑꯄꯣꯛꯄ S ꯊꯣꯏꯕꯒꯤ ꯃꯊꯛꯇ ꯏꯝꯐꯥꯜ ꯄꯨꯂꯤꯁ ꯁ꯭ꯇꯦꯁꯟꯒꯤ ꯑꯅꯧꯕ FIR ꯑꯃ CJM Imphal ꯋꯦꯁꯅ ꯐꯣꯔꯃꯦꯜ ꯑꯦꯔꯦꯁ ꯄꯤꯔꯕ ꯃꯇꯨꯡ ꯑꯦꯀ꯭ꯌꯨꯁ ꯑꯁꯤꯕꯨ ꯊꯥ ꯑꯁꯤꯒꯤ 20 ꯐꯥꯎꯕ ꯅꯨꯃꯤꯠ 5ꯅꯤ ꯄꯨꯂꯤꯁ ꯀꯁꯇꯗꯤ ꯔꯤꯃꯥꯟ ꯄꯤꯈ꯭ꯔꯦ꯫ ꯑꯀꯛꯅꯕ ꯅꯨꯃꯤꯠ ꯈꯔꯅꯤꯒꯤ ꯃꯅꯨꯡꯗ ꯃꯤꯌꯥꯝꯗ ꯂꯣꯟ ꯄꯤꯒꯅꯤ ꯍꯥꯏꯗꯨꯅ ꯈꯪꯍꯜꯂꯝꯂꯒ ꯂꯣꯠꯇꯨꯅ ꯂꯩꯔꯝꯕ ꯁꯂꯥꯝ ꯕꯤꯖꯦꯟꯒꯤ ꯃꯊꯛꯇ ꯂꯝꯐꯦꯜ ꯄꯨꯂꯤꯁ ꯁ꯭ꯇꯦꯁꯟꯅ FIR ꯂꯧꯈꯠꯇꯨꯅ ꯆꯨꯔꯆꯥꯟꯄꯨꯔꯗꯒꯤ ꯐꯥꯈꯤ꯫ ꯐꯥꯔꯕ ꯑꯦꯀ꯭ꯌꯨꯁ ꯑꯁꯤ ꯏꯝꯐꯥꯜ ꯄꯨꯂꯤꯁ ꯁ꯭ꯇꯦꯁꯟꯅ ꯐꯣꯔꯃꯦꯜ ꯑꯦꯔꯦꯁ ꯂꯧꯕꯗꯒꯤ ꯉꯁꯤ CJM Imphal ꯋꯦꯁꯅ ꯖꯨꯗꯤꯁꯤꯌꯦꯜ ꯀꯁꯇꯗꯤ ꯔꯤꯃꯥꯟ ꯄꯤꯈꯤ꯫ ꯔꯤꯃꯥꯟ ꯑꯁꯤꯒ ꯃꯔꯤ ꯂꯩꯅꯅ ꯏꯝꯐꯥꯜ ꯄꯨꯂꯤꯁ ꯁ꯭ꯇꯦꯁꯟꯒꯤ ꯑꯇꯣꯞꯄ FIR ꯑꯃꯅ ꯑꯦꯀ꯭ꯌꯨꯁ ꯑꯁꯤꯕꯨ ꯐꯣꯔꯃꯦꯜ ꯑꯦꯔꯦꯁ ꯂꯧꯅꯕ ꯄ꯭ꯂꯦꯌꯔ ꯅꯤꯔꯛꯈꯤ꯫ ꯑꯅꯧꯕ FIR ꯑꯗꯨꯅ ꯄꯜꯂꯤꯕꯗꯤ, ꯊꯧꯕꯥꯜ ꯗꯤꯁꯇ꯭ꯔꯤꯛꯇꯒꯤ ꯃꯤꯑꯣꯏ ꯑꯃꯅ ꯏꯝꯐꯥꯜ ꯄꯨꯂꯤꯁ ꯁ꯭ꯇꯦꯁꯟꯗ ꯀꯝꯄ꯭ꯂꯦꯟ ꯐꯥꯏꯜ ꯂꯟꯈꯠꯂꯛꯈꯤꯕꯗꯤ, ꯎꯔꯤꯄꯣꯛ ꯄꯣꯂꯦꯝ ꯂꯩꯀꯥꯏꯗ ꯂꯩꯕ ꯌꯨꯅꯨꯅꯤ ꯀꯟꯁꯜꯇꯦꯟꯁꯤ ꯄ꯭ꯔꯥꯏꯚꯦꯠ ꯂꯤꯃꯤꯇꯦꯗ ꯑꯁꯤꯒꯤ ꯃꯈꯥꯗ ꯀꯝꯄ꯭ꯂꯦꯅꯦꯟꯠ ꯑꯁꯤꯅ JCB ꯑꯍꯨꯝ, DX super ꯑꯃ ꯂꯩꯅꯕꯒꯤꯗꯃꯛ ꯀꯟꯁꯜꯇꯦꯟꯁꯤ ꯑꯁꯤꯗ ꯂꯨꯄꯥ ꯂꯥꯈ 9 ꯗꯤꯄꯣꯖꯤꯠ ꯇꯧꯈꯤ꯫ ꯍꯥꯏꯔꯤꯕ ꯗꯤꯄꯣꯖꯤꯠꯀꯤ ꯁꯦꯟꯐꯝ ꯑꯁꯤ ꯍꯧꯈꯤꯕ ꯆꯍꯤ ꯏꯪ 2020ꯒꯤ ꯁꯦꯞꯇꯦꯝꯕꯔ 27ꯇ ꯁꯦꯜ ꯑꯁꯤ ꯗꯤꯄꯣꯖꯤꯠ ꯇꯧꯈꯤꯕꯅꯤ꯫ ꯀꯝꯄ꯭ꯂꯦꯅꯦꯟꯠ ꯑꯁꯤꯅ ꯗꯤꯄꯣꯖꯤꯠ ꯇꯧꯔꯕ ꯃꯇꯨꯡ ꯀꯟꯁꯜꯇꯦꯟꯁꯤ ꯑꯁꯤꯒꯤ MD ꯑꯣꯏꯔꯤꯕ ꯑꯦꯀ꯭ꯌꯨꯁ ꯕꯤꯖꯦꯅ ꯅꯨꯃꯤꯠ 15ꯅꯤꯒꯤ ꯃꯅꯨꯡꯗ JCB ꯑꯁꯤ ꯐꯪꯍꯟꯒꯅꯤ ꯍꯥꯏꯅ ꯊꯥꯖꯕ ꯊꯝꯈꯤ꯫ ꯑꯗꯨꯕꯨ ꯉꯁꯤ ꯐꯥꯎꯕꯗ JCBꯗꯨ ꯄꯤꯗꯅ ꯂꯩꯔꯛꯈꯤꯕꯅꯤ ꯍꯥꯏꯔꯤ꯫ ꯏꯝꯐꯥꯜ ꯄꯨꯂꯤꯁ ꯁ꯭ꯇꯦꯁꯟꯅ ꯂꯧꯈꯠꯂꯛꯄ FIR ꯑꯗꯨꯒ ꯃꯔꯤ ꯂꯩꯅꯅ CJM Imphal ꯋꯦꯁꯅ ꯑꯦꯀ꯭ꯌꯨꯁ ꯑꯁꯤꯕꯨ ꯊꯥ ꯑꯁꯤꯒꯤ 20 ꯐꯥꯎꯕ ꯅꯨꯃꯤꯠ 5ꯅꯤ ꯄꯨꯂꯤꯁ ꯀꯁꯇꯗꯤꯗ ꯊꯝꯅꯕ ꯈꯪꯍꯟꯈꯤꯕꯅꯦꯁꯨ ꯍꯥꯏꯔꯤ꯫ ꯑꯃꯔꯣꯝꯗꯅ ꯑꯣꯐꯤꯁꯥꯔ 25 MES ꯀꯦꯗꯔꯗ ꯑꯦꯕꯖꯣꯔꯕ ꯇꯧꯈꯤꯕꯗꯨ MES ꯔꯨꯜꯒꯤ ꯁꯦꯗꯨꯜ 1 ꯁꯦꯝꯗꯣꯛꯂꯕ ꯃꯇꯨꯡꯗ ꯄꯥꯡꯊꯣꯛꯈꯤꯕꯅꯤ꯫ ꯄ꯭ꯔꯣꯒ꯭ꯔꯥꯝ ꯑꯣꯐꯤꯁꯔ 13 ꯑꯃꯁꯨꯡ ꯑꯦꯁꯤꯁꯇꯦꯟꯠ ꯄ꯭ꯔꯣꯒ꯭ꯔꯥꯝ ꯑꯣꯐꯤꯁꯔ 12, ꯄꯨꯟꯅ officer 25 Manipur Education Service, MES, Grade 2 ꯑꯃꯁꯨꯡ 3ꯗ ꯑꯦꯕꯖꯣꯔꯕ ꯇꯧꯈꯤꯕꯗꯨ MES rule 2012ꯀꯤ ꯁꯦꯗꯨꯜ 1 ꯑꯦꯃꯦꯟ ꯇꯧꯔꯕ ꯃꯇꯨꯡꯗꯅꯤ ꯍꯥꯏꯅ ꯃꯅꯤꯄꯨꯔ ꯁꯔꯀꯥꯔꯒꯤ ꯗꯤꯄꯨꯇꯤ ꯁꯦꯀ꯭ꯔꯦꯇꯔꯤ ꯏꯗꯨꯀꯦꯁꯟ S Elangbam ꯁꯣꯅꯤꯌꯥꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯗꯤ, ꯄ꯭ꯔꯣꯒ꯭ꯔꯥꯝ ꯑꯣꯐꯤꯁꯔ RT ꯑꯃꯁꯨꯡ ꯑꯦꯁꯤꯁꯇꯦꯟꯠ ꯄ꯭ꯔꯣꯒ꯭ꯔꯥꯝ ꯑꯣꯐꯤꯁꯔ RTAꯁꯤ ꯁꯃꯒ꯭ꯔ ꯁꯤꯛꯁꯥꯒꯤ ꯃꯈꯥꯗ RT implementation, NEP implementation, teachers education, residential school, KGBV, pre-primary education, school mapping and GIS mapping, opening of new school, upgradationꯅꯆꯤꯡꯕꯒꯤ programme ꯁ꯭ꯀꯤꯝꯁꯤꯡ ꯑꯁꯤ ꯊꯕꯛ ꯑꯣꯏꯅ ꯄꯥꯡꯊꯣꯛꯅꯕ ꯍꯣꯠꯅꯕꯗ ꯃꯄꯨꯡ ꯑꯣꯏꯕ ꯊꯧꯗꯥꯡ ꯂꯧꯔꯤ꯫ ꯄ꯭ꯔꯣꯒ꯭ꯔꯥꯝ ꯑꯣꯐꯤꯁꯔ RTAꯁꯤ ꯍꯧꯈꯤꯕ ꯆꯍꯤ ꯏꯪ 2010ꯗꯒꯤ ꯍꯧꯅ SSA ꯑꯃꯁꯨꯡ ꯔꯥꯝꯁꯥꯒꯤ ꯁ꯭ꯇꯦꯠ ꯀꯣꯑꯣꯔꯗꯤꯅꯦꯇꯔꯁ ꯑꯣꯏꯅ ꯗꯤꯁꯇ꯭ꯔꯤꯛ ꯄ꯭ꯔꯣꯒ꯭ꯔꯥꯝ ꯃꯦꯅꯦꯖꯔꯒꯤ ꯀꯦꯄꯥꯁꯤꯇꯤꯗ ꯊꯕꯛ ꯇꯧꯗꯨꯅ ꯂꯥꯛꯂꯤ꯫ ꯊꯕꯛꯀꯤ ꯃꯑꯣꯡ ꯑꯃꯗꯤ ꯑꯦꯗꯃꯤꯅꯤꯁꯇ꯭ꯔꯦꯇꯤꯚ ꯌꯥꯎꯅ ꯃꯦꯅꯦꯖꯃꯦꯟꯠꯅꯆꯤꯡꯕ ꯀꯌꯥ ꯑꯗꯨ ꯌꯦꯡꯂꯒ MES cadre ꯑꯦꯛꯁꯄꯥꯟꯁꯟꯒꯤ ꯃꯑꯣꯡꯗ Manipur Education Service Rule Schedule 1ꯒꯤ MES 2ꯗ ꯃꯅꯤꯄꯨꯔ education service ꯀꯦꯗꯔꯗ fit ꯇꯧꯕ ꯌꯥꯏ꯫ ꯑꯦꯁꯤꯁꯇꯦꯟꯠ ꯄ꯭ꯔꯣꯒ꯭ꯔꯥꯝ ꯑꯣꯐꯤꯁꯔ RTAꯁꯤ ꯍꯧꯈꯤꯕ ꯆꯍꯤ ꯏꯪ 2010ꯗꯒꯤ ꯍꯧꯅ ꯑꯦꯗꯤꯁꯅꯦꯜ ꯗꯤꯁꯇ꯭ꯔꯤꯛ ꯄ꯭ꯔꯣꯒ꯭ꯔꯥꯝ ꯑꯣꯐꯤꯁꯔ ꯑꯣꯏꯅ ꯑꯃꯁꯨꯡ ꯏꯪ 2012ꯗꯒꯤ ꯑꯦꯁꯤꯁꯇꯦꯟꯠ ꯁ꯭ꯇꯦꯠ ꯀꯣꯑꯣꯔꯗꯤꯅꯦꯇꯔ ꯑꯣꯏꯅ ꯊꯕꯛ ꯇꯧꯗꯨꯅ ꯂꯥꯛꯂꯤ꯫ ꯃꯈꯣꯏꯒꯤ ꯊꯕꯛ ꯑꯃꯁꯨꯡ ꯃꯦꯅꯦꯖꯃꯦꯟꯠꯀꯤ ꯅꯦꯆꯔꯁꯤꯡ ꯑꯗꯨ ꯈꯟꯅꯔꯕ ꯃꯇꯨꯡꯗ MESꯀꯤ ꯁꯦꯗꯨꯜ 1ꯒꯤ MES 3ꯗ ꯐꯤꯠ ꯇꯧꯕ ꯌꯥꯏ꯫ ꯏꯗꯨꯀꯦꯁꯟ ꯁ꯭ꯀꯨꯜ ꯗꯤꯄꯥꯔꯠꯃꯦꯟꯠꯀꯤ ꯇꯣꯉꯥꯟ ꯇꯣꯉꯥꯟꯕ ꯄ꯭ꯔꯣꯒ꯭ꯔꯥꯝ ꯑꯃꯁꯨꯡ ꯁ꯭ꯀꯤꯝꯁꯤꯡꯗ ꯏꯝꯄ꯭ꯂꯤꯃꯦꯟꯠ ꯇꯧꯕꯗ ꯄ꯭ꯔꯣꯒ꯭ꯔꯥꯝ ꯑꯣꯐꯤꯁꯔ RTE ꯑꯃꯁꯨꯡ ꯑꯦꯁꯤꯁꯇꯦꯟꯠ ꯄ꯭ꯔꯣꯒ꯭ꯔꯥꯝ ꯑꯣꯐꯤꯁꯔ RTEꯒꯤ ꯊꯕꯛ ꯇꯧꯕꯒꯤ ꯃꯑꯣꯡ ꯑꯃꯁꯨꯡ ꯗꯥꯏꯇ ꯑꯁꯤ ꯃꯩꯔꯣꯡ ꯌꯥꯝꯃꯤ꯫ ꯍꯥꯏꯔꯤꯕ ꯄ꯭ꯔꯣꯒ꯭ꯔꯥꯝ ꯑꯣꯐꯤꯁꯔꯁꯤꯡ ꯑꯁꯤ ꯁ꯭ꯀꯤꯝ ꯄ꯭ꯔꯣꯒ꯭ꯔꯥꯝꯁꯤꯡ ꯑꯁꯤ ꯊꯕꯛꯇ ꯑꯣꯟꯊꯣꯛꯄꯒꯤ ꯅꯤꯡꯊꯤꯅ ꯑꯦꯛꯁꯄꯤꯔꯤꯌꯦꯟꯁ ꯂꯩꯔꯕ ꯃꯤꯑꯣꯏꯁꯤꯡꯅꯤ꯫ ꯍꯥꯏꯔꯤꯕ ꯐꯤꯕꯝꯁꯤꯡ ꯑꯁꯤ ꯌꯦꯡꯂꯒ ꯑꯃꯁꯨꯡ ꯁ꯭ꯀꯨꯜ ꯏꯗꯨꯀꯦꯁꯟꯒꯤ ꯑꯣꯏꯅ ꯑꯐꯕ ꯑꯦꯗꯃꯤꯅꯤꯁꯇ꯭ꯔꯦꯁꯟꯁꯤꯡ ꯋꯥꯠꯁꯤꯜꯂꯛꯄ ꯑꯃꯁꯨꯡ MES cadre ꯏꯟꯗꯛ ꯇꯧꯕ ꯌꯥꯔꯕ ꯗꯤꯄꯥꯔꯠꯃꯦꯟꯠ ꯑꯁꯤꯗ ꯑꯣꯐꯤꯁꯔ ꯀꯌꯥ ꯑꯃ ꯁꯤꯖꯤꯟꯅꯕꯅ ꯒꯣꯚꯔꯟꯃꯦꯟꯠꯀꯤ ꯃꯥꯏꯀꯩꯗꯒꯤ ꯀꯦꯗꯔ ꯔꯤꯚ꯭ꯌꯨꯒꯤ ꯃꯑꯣꯡꯗ MES ꯀꯦꯗꯔꯁꯤꯡ ꯑꯁꯤ ꯃꯄꯥꯡꯒꯜ ꯀꯜꯍꯟꯅꯕꯒꯤꯗꯃꯛꯇ ꯄꯣꯂꯤꯁꯤ ꯗꯤꯁꯤꯖꯟ ꯑꯃ ꯑꯣꯏꯅ ꯃꯁꯤꯒꯤ ꯄ꯭ꯔꯄꯣꯖꯦꯜ ꯑꯁꯤ ꯀꯦꯕꯤꯅꯦꯠꯇ ꯊꯝꯈꯤꯕꯅꯤ꯫ ꯂꯣꯏꯅꯅ ꯍꯧꯈꯤꯕ ꯇꯥꯡ 4ꯗ MES rule ꯑꯁꯤ ꯑꯦꯃꯦꯟ ꯇꯧꯗꯨꯅ MPSCꯒꯤ ꯈꯨꯠꯊꯥꯡꯗ ꯑꯣꯐꯤꯁꯔꯁꯤꯡ ꯑꯗꯨ ꯑꯦꯕꯖꯣꯔꯕ ꯇꯧꯅꯕꯒꯤ ꯋꯥꯔꯦꯞ ꯑꯗꯨ ꯂꯧꯈꯤꯕꯅꯤ꯫ ꯂꯣꯏꯅꯅ ꯀꯦꯕꯤꯅꯦꯠꯀꯤ ꯑꯌꯥꯕ ꯂꯧꯔꯕ ꯃꯇꯨꯡꯗ ꯗꯔꯀꯥꯔꯒꯤ ꯃꯇꯨꯡ ꯏꯟꯅ Department of and Personnel, Government of ꯃꯅꯤꯄꯨꯔꯒꯤ ꯑꯌꯥꯕ ꯂꯧꯈꯤ꯫ ꯃꯗꯨꯒꯤ ꯃꯇꯨꯡꯗ MPSCꯒꯤ ꯑꯌꯥꯕ ꯂꯧꯅꯕꯒꯤꯗꯃꯛꯇ ꯄ꯭ꯔꯤꯁꯀ꯭ꯔꯥꯏꯕ ꯐꯣꯔꯃꯦꯠꯇ ꯃꯦꯇꯔ ꯑꯁꯤ ꯐꯣꯔꯋꯥꯔꯗ ꯇꯧꯈꯤ꯫ ꯂꯣꯏꯅꯅ MPSCꯒꯤ ꯃꯥꯏꯀꯩꯗꯒꯤ ꯑꯦꯕꯖꯣꯔꯞꯁꯟ ꯇꯧꯅꯕꯒꯤ ꯔꯤꯀꯃꯦꯟꯗꯦꯁꯟ ꯑꯗꯨ ꯊꯥꯔꯛꯂꯕ ꯃꯇꯨꯡꯗ ꯄ꯭ꯔꯣꯒ꯭ꯔꯥꯝ ꯑꯣꯐꯤꯁꯔ 13 ꯑꯃꯁꯨꯡ ꯑꯦꯁꯤꯁꯇꯦꯟꯠ ꯄ꯭ꯔꯣꯒ꯭ꯔꯥꯝ ꯑꯣꯐꯤꯁꯔ 12, ꯄꯨꯟꯅ ꯑꯣꯐꯤꯁꯔ 25 MES ꯀꯦꯗꯔꯗ ꯑꯦꯕꯖꯣꯔꯕ ꯇꯧꯈꯤꯕꯅꯤ꯫ ꯃꯈꯣꯏꯁꯤꯡ ꯑꯁꯤ MES ꯀꯦꯗꯔꯗ ꯑꯦꯕꯖꯣꯔꯕ ꯇꯧꯕꯗ ꯔꯨꯜ ꯑꯃꯠꯇ ꯚꯥꯏꯑꯣꯂꯦꯠ ꯇꯧꯈꯤꯗꯦ꯫ ꯃꯁꯤꯒꯤ ꯂꯩꯔꯤꯕ ꯄ꯭ꯔꯣꯁꯤꯗꯨꯔꯁꯤꯡ ꯉꯥꯛꯅ ꯆꯠꯈꯤ꯫ ꯂꯣꯏꯅꯅ MES 2 ꯑꯃꯁꯨꯡ MES 3ꯒꯤ ꯄꯣꯁꯠ ꯑꯁꯤ 25ꯗ ꯍꯦꯟꯒꯠꯂꯦ ꯍꯥꯏꯔꯤ ꯍꯥꯏꯅ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯒꯨꯖꯔꯥꯠꯇ ꯄꯥꯡꯊꯣꯛꯄ ꯎꯠꯇꯔꯥꯌꯟ ꯐꯦꯁꯇꯤꯚꯦꯜꯒꯤ ꯇꯦꯂꯪꯒꯥ ꯄꯥꯏꯕꯗ ꯃꯤꯑꯣꯏ ꯇꯔꯨꯛ ꯁꯤꯈ꯭ꯔꯦ, 136 ꯁꯣꯛꯈ꯭ꯔꯦ꯫ ꯒꯨꯖꯔꯥꯠꯇ ꯄꯥꯡꯊꯣꯛꯄ ꯎꯠꯇꯔꯥꯌꯟ ꯐꯦꯁꯇꯤꯚꯦꯜꯒꯤ ꯃꯅꯨꯡ ꯆꯟꯅ ꯃꯤꯌꯥꯝ ꯍꯨꯞꯅ ꯇꯦꯂꯪꯒꯥ ꯄꯥꯏꯕꯒꯤ ꯁꯥꯟꯅꯕꯒꯤ ꯊꯧꯔꯝ ꯑꯃꯗ ꯇꯦꯂꯪꯒꯥ ꯄꯥꯏꯕꯒꯤ ꯂꯪꯁꯤꯡ ꯑꯗꯨꯅ ꯈꯧꯔꯤꯗ ꯆꯤꯡꯈꯤꯕ ꯑꯃꯗꯤ ꯂꯪꯁꯤꯡ ꯑꯗꯨꯅ ꯇꯦꯂꯪꯒꯥ ꯀꯛꯊꯠꯅꯕꯗꯒꯤ ꯇꯦꯂꯪꯒꯥ ꯇꯥꯔꯛꯄꯅꯆꯤꯡꯕꯒꯤ ꯈꯨꯗꯣꯡꯊꯤꯕ ꯊꯧꯗꯣꯛꯁꯤꯡꯗ ꯌꯥꯝꯗ꯭ꯔꯕꯗ ꯑꯉꯥꯡ ꯑꯍꯨꯝ ꯌꯥꯎꯅ ꯃꯤꯑꯣꯏ ꯇꯔꯨꯛ ꯁꯤꯈ꯭ꯔꯦ, ꯑꯗꯨꯒ 176 ꯑꯃꯅ ꯑꯁꯣꯛ ꯑꯄꯟ ꯅꯪꯈ꯭ꯔꯦ ꯍꯥꯏꯅ ꯒꯨꯖꯔꯥꯠ ꯄꯨꯂꯤꯁꯅ ꯍꯧꯈꯤꯕ ꯅꯤꯡꯊꯧꯀꯥꯕ ꯅꯨꯃꯤꯠꯇ ꯐꯣꯡꯗꯣꯛꯈ꯭ꯔꯦ꯫ ꯑꯁꯤꯒꯨꯝꯕ ꯈꯨꯗꯣꯡꯊꯤꯕ ꯊꯧꯗꯣꯛ ꯑꯁꯤ ꯆꯌꯣꯜ ꯑꯃ ꯍꯦꯟꯅ ꯄꯥꯡꯊꯣꯛꯀꯗꯧꯔꯤꯕ ꯎꯠꯇꯔꯥꯌꯟ ꯀꯨꯝꯍꯩꯒꯤ ꯃꯅꯨꯡ ꯆꯟꯅ ꯌꯥꯝꯂꯕ ꯃꯤꯌꯥꯝꯅ ꯑꯄꯥꯛꯄ ꯂꯝꯄꯥꯛꯇ ꯊꯣꯛꯂꯛꯇꯨꯅ ꯑꯃꯗꯤ ꯌꯨꯝ ꯌꯨꯝꯁꯤꯡꯒꯤ ꯗꯣꯂꯥꯟ ꯃꯊꯛꯇꯒꯤ ꯅꯠꯇ꯭ꯔꯒꯅ ꯕꯤꯜꯗꯤꯡꯒꯤ ꯃꯊꯛꯇ ꯊꯪꯕ ꯑꯍꯥꯡꯕ ꯁꯔꯨꯛꯁꯤꯡꯗꯒꯤ ꯇꯦꯂꯪꯒꯥ ꯄꯥꯏꯕꯒꯤ ꯀꯨꯝꯍꯩ ꯑꯁꯤ ꯄꯥꯡꯊꯣꯛꯄ ꯍꯧꯔꯛꯄꯗ ꯊꯣꯛꯈꯤꯕꯅꯤ ꯍꯥꯏꯅ ꯔꯤꯄꯣꯔꯠ ꯄꯤꯔꯛꯂꯤ꯫ ꯑꯣꯐꯤꯁꯤꯌꯦꯜꯗꯨꯅ ꯄꯤꯔꯛꯄ ꯄꯥꯎ ꯑꯃꯗ ꯑꯌꯥꯝꯕ ꯑꯁꯤꯒꯨꯝꯕ ꯊꯧꯗꯣꯛ ꯑꯁꯤ ꯇꯦꯂꯪꯒꯥ ꯄꯥꯏꯕ ꯃꯤꯑꯣꯏꯁꯤꯡꯅ ꯌꯥꯝꯅ ꯇꯧꯕ ꯂꯪꯂꯥꯁꯤꯡ ꯇꯦꯂꯪꯒꯥ ꯄꯥꯏꯕꯗ ꯁꯤꯖꯤꯟꯅꯕ, ꯀꯔꯤꯒꯨꯝꯕ ꯂꯪꯁꯤꯡ ꯑꯗꯨꯅ ꯀꯨꯝꯍꯩ ꯑꯗꯨꯗ ꯌꯥꯎꯔꯤꯕ ꯃꯤꯑꯣꯏꯁꯤꯡꯒꯤ ꯃꯉꯛꯇ ꯌꯦꯠꯁꯤꯟꯈꯤꯕ ꯃꯇꯝꯗ, ꯑꯊꯧꯕ ꯂꯪꯁꯤꯡ ꯑꯗꯨꯅ ꯃꯈꯣꯔꯤꯗ ꯂꯦꯟꯊꯠꯄꯗꯒꯤ ꯏ ꯊꯣꯛꯇꯨꯅ ꯁꯤꯕꯅ ꯑꯃꯗꯤ ꯑꯁꯣꯛ ꯑꯄꯟ ꯅꯪꯕꯅ ꯑꯌꯥꯝꯕꯅꯤ ꯍꯥꯏꯅ ꯐꯣꯡꯗꯣꯔꯛꯂꯤ꯫ ꯊꯧꯗꯣꯛ ꯑꯁꯤꯗ ꯁꯤꯈꯤꯕ ꯅꯨꯄꯤ ꯃꯆꯥ ꯑꯃꯒꯤ ꯋꯥꯔꯤꯗ ꯒꯨꯖꯔꯥꯠꯀꯤ ꯚꯥꯕꯅꯒꯔ ꯁꯤꯇꯤꯗ ꯅꯨꯄꯤ ꯃꯆꯥ ꯑꯃ ꯃꯍꯥꯛꯀꯤ ꯃꯄꯥꯒ ꯇꯨ ꯋꯤꯂꯔ ꯒꯥꯔꯤ ꯑꯃꯗ ꯆꯠꯂꯤꯉꯩꯗ ꯇꯦꯂꯪꯒꯥꯒꯤ ꯑꯊꯧꯕ ꯂꯪ ꯑꯃꯅ ꯄꯤꯛꯂꯤꯕ ꯅꯨꯄꯤ ꯃꯆꯥ ꯆꯍꯤ 2ꯗ ꯉꯥꯏꯔꯤꯕꯤ ꯀ꯭ꯔꯤꯇꯤꯒꯤ ꯈꯧꯔꯤꯗ ꯌꯦꯠꯁꯤꯟꯈꯤꯕꯗꯒꯤ ꯀꯥ ꯍꯦꯟꯅ ꯏ ꯊꯣꯛꯂꯛꯇꯨꯅ ꯍꯧꯈꯤꯕ ꯅꯣꯡꯃꯥꯏꯖꯤꯡ ꯅꯨꯃꯤꯠꯇ ꯍꯣꯁꯄꯤꯇꯥꯜ ꯄꯨꯈꯠꯇꯨꯅ ꯂꯥꯏꯀꯠꯅꯈꯤ꯫ ꯑꯗꯨꯕꯨ ꯂꯥꯏꯀꯠꯅꯕ ꯉꯝꯗꯅ ꯍꯣꯁꯄꯤꯇꯥꯜ ꯑꯗꯨꯗ ꯁꯤꯈꯤ ꯍꯥꯏ ꯕꯣꯔ ꯇꯂꯕ ꯄꯨꯂꯤꯁ ꯁ꯭ꯇꯦꯁꯟꯅ ꯐꯣꯡꯗꯣꯛꯈ꯭ꯔꯦ꯫ ꯑꯇꯣꯞꯄ ꯊꯧꯗꯣꯛ ꯑꯃꯗꯅ ꯆꯍꯤ 3ꯗ ꯉꯥꯏꯔꯤꯕꯤ ꯁꯨꯃꯠ ꯀꯧꯕꯤ ꯅꯨꯄꯤ ꯃꯆꯥ ꯑꯃ ꯃꯍꯥꯛꯀꯤ ꯃꯃꯥꯒ ꯃꯌꯨꯝꯗꯒꯤ ꯋꯤꯁꯪꯒꯔ ꯇꯥꯎꯟ ꯐꯥꯎꯕ ꯍꯧꯈꯤꯕ ꯊꯥꯡꯖ ꯅꯨꯃꯤꯠꯇ ꯊꯣꯛꯂꯛꯄꯗ ꯇꯦꯂꯪꯒꯥ ꯄꯥꯏꯕꯒꯤ ꯑꯊꯧꯕ ꯂꯪꯂꯥ ꯑꯃꯅ ꯃꯍꯥꯛꯀꯤ ꯃꯉꯛꯇ ꯌꯦꯠꯁꯤꯟꯈꯤꯕꯅꯤ꯫ ꯈꯨꯗꯛꯇ ꯅꯨꯄꯤ ꯃꯆꯥ ꯑꯗꯨ ꯍꯣꯁꯄꯤꯇꯥꯜꯗ ꯄꯨꯈꯠꯈꯤ, ꯑꯗꯨꯕꯨ ꯍꯣꯁꯄꯤꯇꯥꯜ ꯌꯧꯔꯕ ꯃꯇꯝꯗ ꯗꯣꯛꯇꯔꯅ ꯁꯤꯔꯦ ꯍꯥꯏꯅ ꯐꯣꯡꯗꯣꯛꯈꯤ ꯍꯥꯏꯅꯁꯨ ꯕꯤꯁꯅꯒꯔ ꯄꯨꯂꯤꯁ ꯁ꯭ꯇꯦꯁꯟꯒꯤ ꯑꯣꯐꯤꯁꯤꯌꯦꯜꯅ ꯐꯣꯡꯗꯣꯔꯛꯈ꯭ꯔꯦ꯫ ꯊꯧꯗꯣꯛ ꯑꯁꯤꯒ ꯃꯥꯟꯅꯕ ꯃꯑꯣꯡꯗ ꯆꯍꯤ 7ꯇ ꯉꯥꯏꯔꯤꯕ ꯔꯤꯁꯕ ꯕꯔꯃꯥ ꯀꯧꯕ ꯅꯨꯄꯥ ꯑꯃꯅ ꯔꯥꯖꯀꯣꯠ ꯃꯍꯥꯛꯀꯤ ꯃꯃꯥ ꯃꯄꯥꯒ ꯂꯣꯏꯅꯅ ꯇꯨ ꯋꯤꯂꯔ ꯑꯃꯗ ꯇꯦꯂꯪꯒꯥ ꯂꯩꯕ ꯆꯠꯅꯕ ꯊꯣꯛꯂꯛꯄꯗ ꯈꯪꯍꯧꯗꯅ ꯃꯍꯥꯛꯀꯤ ꯈꯧꯔꯤꯗ ꯇꯦꯂꯪꯒꯥ ꯄꯥꯏꯕꯒꯤ ꯑꯊꯧꯕ ꯂꯪ ꯑꯃꯅ ꯂꯦꯟꯈꯤꯕꯅꯤ꯫ ꯊꯧꯗꯣꯛ ꯑꯗꯨꯗ ꯅꯨꯄꯥ ꯃꯆꯥ ꯑꯗꯨꯁꯨ ꯂꯥꯏꯈꯠꯅꯕ ꯉꯝꯗꯅ ꯁꯤꯈꯤ ꯍꯥꯏꯅ ꯑꯖꯤꯗꯥꯝ ꯄꯨꯂꯤꯁ ꯁ꯭ꯇꯦꯁꯟꯒꯤ ꯑꯣꯐꯤꯁꯤꯌꯦꯜ ꯑꯣꯏꯕ ꯄꯥꯎ ꯑꯃꯗ ꯐꯣꯡꯗꯣꯔꯛꯈ꯭ꯔꯦ꯫ ꯄꯨꯂꯤꯁꯅ ꯐꯣꯡꯗꯣꯔꯛꯄ ꯄꯥꯎꯒꯤ ꯃꯇꯨꯡ ꯏꯟꯅ, ꯕꯗꯣꯗꯥꯕꯥꯗꯁꯨ ꯑꯁꯤꯒ ꯃꯥꯟꯅꯕ ꯊꯧꯗꯣꯛ ꯀꯌꯥ ꯊꯣꯛꯄꯒꯤ ꯔꯤꯄꯣꯔꯠ ꯊꯣꯛꯈꯤ꯫ ꯀꯨꯆ ꯑꯃꯗꯤ ꯒꯥꯟꯙꯤꯅꯒꯔ ꯗꯤꯁꯇ꯭ꯔꯤꯛꯁꯤꯡꯗꯁꯨ ꯃꯤꯑꯣꯏ ꯑꯍꯨꯝ ꯃꯈꯣꯏꯒꯤ ꯃꯊꯛ ꯇꯦꯂꯪꯒꯥꯒꯤ ꯂꯪꯅ ꯂꯦꯟꯈꯤꯕꯗꯒꯤ ꯁꯤꯈ꯭ꯔꯦ ꯍꯥꯏꯅ ꯐꯣꯡꯗꯣꯔꯛꯂꯤ꯫ ꯃꯈꯣꯏ ꯄꯨꯝꯅꯃꯛ ꯃꯈꯣꯏ ꯃꯈꯣꯏꯒꯤ ꯇꯨ ꯋꯤꯂꯔꯁꯤꯡ ꯇꯣꯡꯗꯨꯅ ꯀꯣꯏꯕ ꯆꯠꯄꯗ ꯂꯥꯏꯕꯛ ꯊꯤꯕ ꯊꯧꯗꯣꯛꯁꯤꯡ ꯊꯣꯛꯈꯤꯕꯅꯤ ꯍꯥꯏꯔꯤ꯫ ꯊꯧꯗꯣꯛꯇꯨꯗ ꯂꯩꯈꯤꯗ꯭ꯔꯕ ꯃꯤꯑꯣꯏ ꯑꯍꯨꯝ ꯑꯗꯨꯗꯤ ꯁ꯭ꯋꯥꯃꯤꯖꯤ ꯌꯥꯗꯕ ꯆꯍꯤ 35, ꯅꯔꯦꯟꯗ꯭ꯔ ꯕꯦꯂꯦꯂꯥ ꯆꯍꯤ 20 ꯑꯃꯗꯤ ꯑꯁꯋꯤꯟ ꯒꯗꯥꯕꯤꯅꯤ꯫ ꯃꯈꯣꯏ ꯑꯍꯨꯝꯃꯛ ꯒꯥꯟꯙꯤꯅꯒꯔ ꯇꯥꯎꯟꯗꯒꯤꯅꯤ꯫ 108 EMS emergency ambulance ꯁꯔꯚꯤꯁꯅ ꯈꯣꯝꯒꯠꯂꯛꯄ ꯗꯥꯇꯥ ꯑꯃꯒꯤ ꯃꯇꯨꯡ ꯏꯟꯅ, ꯇꯦꯂꯪꯒꯥ ꯄꯥꯏꯕꯒꯤ ꯀꯨꯝꯍꯩ ꯃꯅꯨꯡꯗ ꯃꯤꯑꯣꯏ ꯄꯨꯟꯅ 130 ꯑꯊꯧꯕ ꯂꯪꯅ ꯂꯦꯟꯊꯠꯄꯒꯤ ꯑꯁꯣꯛ ꯑꯄꯟ ꯊꯣꯛꯈꯤꯕ ꯊꯦꯡꯅꯈ꯭ꯔꯦ꯫ ꯃꯈꯣꯏꯒꯤ ꯃꯅꯨꯡꯗ 46 ꯑꯃꯗꯤ ꯑꯋꯥꯡꯕ ꯑꯇꯤꯌꯥꯗꯒꯤ ꯇꯦꯂꯪꯒꯥ ꯄꯥꯏꯊꯔꯛꯄꯅ ꯑꯁꯣꯛ ꯑꯄꯟ ꯊꯣꯛꯍꯟꯈꯤꯕꯅꯤ ꯍꯥꯏꯔꯤ꯫ EMSꯅ ꯃꯈꯥ ꯇꯥꯅ ꯐꯣꯡꯗꯣꯔꯛꯄꯗ, ꯒꯨꯖꯔꯥꯠꯀꯤ ꯗꯤꯁꯇ꯭ꯔꯤꯛꯁꯤꯡꯒꯤ ꯃꯅꯨꯡꯗ ꯑꯍꯃꯗꯥꯕꯥꯗꯅ ꯈ꯭ꯋꯥꯏꯗꯒꯤ ꯌꯥꯝꯅ ꯈꯨꯗꯣꯡꯊꯤꯕ ꯊꯣꯛꯈꯤꯕ ꯃꯐꯝ ꯑꯃ ꯑꯣꯏꯔꯤ꯫ ꯀꯨꯝꯍꯩ ꯑꯁꯤꯗ ꯂꯥꯏꯕꯛ ꯊꯤꯕ ꯊꯧꯗꯣꯛ 59 ꯊꯣꯛꯈꯤ, ꯑꯗꯨꯒ ꯑꯊꯧꯕ ꯂꯪꯅ ꯂꯦꯟꯊꯠꯈꯤꯕꯒꯤ ꯑꯁꯣꯛ ꯑꯄꯟ ꯅꯪꯈꯤꯕꯅ ꯀꯦꯁ 10 ꯐꯪꯈꯤ ꯍꯥꯏꯅꯁꯨ ꯐꯣꯡꯗꯣꯔꯛꯈ꯭ꯔꯦ꯫ ꯃꯈꯥ ꯆꯠꯊꯔꯛꯄ ꯑꯣꯏꯅ ꯆꯣꯡꯊꯨ ꯅ꯭ꯌꯨꯁ ꯁꯔꯚꯤꯁꯇꯒꯤ ꯐꯪꯕ ꯑꯇꯦꯟꯕ ꯔꯤꯄꯣꯔꯠ ꯑꯃꯈꯛꯇꯪꯒ ꯃꯌꯥꯝꯗ ꯊꯝꯖꯔꯝꯒꯦ꯫ ꯇꯣꯔꯕꯨꯡꯗ ꯍꯤꯠ ꯑꯦꯟ ꯔꯟ ꯀꯦꯁꯀꯤ ꯑꯞꯗꯦꯠ ꯃꯆꯥ ꯈꯛꯇꯪ ꯃꯌꯥꯝꯗ ꯊꯝꯖꯒꯦ꯫ ꯇꯣꯔꯕꯨꯡꯗ ꯊꯣꯛꯈꯤꯕ ꯊꯧꯗꯣꯛ ꯑꯃ ꯑꯣꯏꯅ JACꯅ ꯀꯜꯄ꯭ꯔꯤꯠ ꯄꯨꯡ 48ꯒꯤ ꯃꯅꯨꯡꯗ ꯁꯔꯦꯟꯗꯔ ꯇꯧꯅꯕ ꯐꯣꯡꯗꯣꯔꯛꯂꯤ꯫ S ꯖꯦꯟꯊꯦꯟꯂꯥꯟ ꯂꯩꯈꯤꯗꯕꯒꯤ ꯃꯥꯌꯣꯛꯇ ꯁꯦꯝꯈꯤꯕ ꯖꯣꯏꯟꯠ ꯑꯦꯛꯁꯟ ꯀꯃꯤꯇꯤꯅ ꯄꯨꯡ 48ꯒꯤ ꯃꯅꯨꯡꯗ ꯀꯜꯄ꯭ꯔꯤꯠꯅ ꯃꯁꯥꯃꯛ ꯄꯨꯂꯤꯁ ꯅꯠꯇ꯭ꯔꯒꯅ ꯚꯤꯛꯇꯤꯝ ꯐꯦꯃꯤꯂꯤꯗ ꯁꯔꯦꯟꯗꯔ ꯇꯧꯅꯕ ꯐꯣꯡꯗꯣꯔꯛꯂꯤ꯫ ꯍꯥꯏꯔꯤꯕ ꯊꯧꯗꯣꯛ ꯑꯁꯤ ꯖꯅꯋꯥꯔꯤꯒꯤ ꯇꯥꯡ 16ꯀꯤ ꯅꯨꯃꯤꯗꯥꯡꯋꯥꯏꯔꯝꯒꯤ ꯄꯨꯡ 6ꯃꯨꯛ ꯇꯥꯕ ꯃꯇꯝꯗ ꯇꯣꯔꯕꯨꯡ ꯚꯤꯂꯦꯖ ꯆꯨꯔꯆꯥꯟꯄꯨꯔꯗ ꯍꯥꯏꯔꯤꯕ S ꯀꯣꯠꯂꯤꯌꯟ ꯚꯤꯂꯦꯖ ꯆꯨꯔꯆꯥꯟꯄꯨꯔ ꯗꯤꯁꯇ꯭ꯔꯤꯛ ꯃꯅꯤꯄꯨꯔ ꯁ꯭ꯇꯦꯠꯇꯒꯤ S ꯖꯦꯟꯊꯦꯂꯥꯟ ꯕꯥꯏꯐꯩ ꯍꯥꯏꯔꯤꯕ ꯃꯤꯑꯣꯏ ꯑꯁꯤ ꯇꯣꯔꯕꯨꯡꯗ ꯍꯤꯠ ꯑꯦꯟ ꯔꯟ ꯏꯟꯁꯤꯗꯦꯟ ꯑꯃꯗ ꯃꯍꯥꯛꯁꯤ ꯇꯝꯊꯤꯅ ꯁꯣꯛꯈꯤꯕꯅꯤ ꯍꯥꯏꯔꯤ, ꯑꯗꯨꯒ ꯑꯁꯣꯛꯄꯗꯨꯅ ꯃꯔꯝ ꯑꯣꯏꯔꯀꯥꯟꯗ ꯃꯍꯥꯛ ꯀꯣꯟꯅ ꯂꯩꯈꯤꯗꯕꯅꯤ ꯍꯥꯏꯔꯤ꯫ ꯂꯣꯏꯅ ꯂꯣꯏꯅꯅ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯊꯝꯖꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ꯫